ꯕꯖ꯭ꯔꯥꯅꯤ꯫ ꯑꯗꯣ ꯆꯥꯕ ꯍꯧꯔꯒꯦ꯫ ꯁꯤꯅ ꯌꯦꯔꯨꯝ ꯊꯣꯡꯕ, ꯑꯗꯩ ꯁꯤꯅ ꯌꯦꯟ ꯊꯣꯡꯕ, ꯑꯗꯩ ꯁꯤꯅ ꯁꯤꯡꯖꯨꯅꯤ꯫ ꯉꯁꯥꯏ ꯑꯩꯅ ꯃꯟꯈꯤꯕ ꯁꯤꯡꯖꯨ, ꯏꯃꯥꯟꯅꯕꯤꯒ ꯑꯩꯒ ꯃꯟꯕ ꯁꯤꯡꯖꯨꯗꯣ ꯁꯣꯏꯕꯗꯤ ꯑꯣꯜꯂꯛꯇ꯭ꯔꯦ ꯃꯌꯥꯝ꯫ ꯊꯕꯛ ꯃꯌꯥꯝ ꯆꯦꯟꯅꯤꯕꯗ ꯋꯥꯔꯦ ꯑꯩꯈꯣꯏ ꯐꯝꯃꯤ꯫ ꯅꯕꯥꯅꯤ ꯆꯠꯂꯣ꯫ ꯅꯕꯥꯅꯤ ꯆꯠꯂꯣ꯫ ꯁꯦ, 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 ꯁꯦ꯫ ꯃꯌꯥꯝ ꯑꯩꯈꯣꯏ ꯆꯦꯡ ꯅꯤꯕꯗ ꯋꯥꯔꯦ ꯑꯉꯥꯡꯒ꯫ ꯑꯁ, ꯃꯌꯥꯝ ꯆꯦꯡꯁꯦ ꯑꯝꯇ ꯌꯦꯡꯍꯜꯂꯨꯁꯦ꯫ ꯆꯦꯡꯁꯦ ꯀꯌꯥꯝ ꯆꯥꯅꯤ ꯌꯦꯡꯉꯨ꯫ ꯁꯤꯅ ꯏꯆꯥꯅꯨꯄꯥꯒꯤ꯫ ꯌꯥꯝꯅ ꯐꯪꯉꯦ ꯑꯩꯈꯣꯏ꯫ ꯊꯥꯡꯕꯗ ꯋꯥꯔꯦ꯫ ꯁꯤꯅ ꯏꯃꯧ ꯅꯨꯄꯤꯒꯤ꯫ ꯊꯥꯡꯕꯗ ꯋꯥꯔꯦ ꯑꯩꯈꯣꯏ ꯌꯥꯝꯅ꯫ ꯋꯥꯅ ꯍꯧꯖꯤꯛ ꯑꯩꯈꯣꯏ ꯀ꯭ꯋꯥ ꯆꯥꯗꯣꯏ ꯐꯝꯃꯤ꯫ ꯁꯤꯟꯗꯨꯔꯁꯨ ꯅꯝꯃꯛꯏ ꯂꯋꯥꯏꯔꯣꯝꯗꯒꯤ꯫ ꯀ꯭ꯋꯥ ꯆꯥꯗꯣꯏ, ꯀ꯭ꯋꯥ ꯄꯨꯊꯣꯔꯛꯏꯁꯦ꯫ ꯀ꯭ꯋꯥ ꯄꯨꯊꯣꯔꯛꯏ꯫ ꯀ꯭ꯋꯥ ꯃꯇꯥ ꯑꯃꯁꯨ ꯆꯥ ꯐꯪꯗꯣꯔꯦ꯫ ꯌꯥꯎꯔꯣꯏ꯫ ꯑꯩꯈꯣꯏ ꯋꯥꯃꯟꯅ ꯏꯁꯤꯡ ꯒꯤꯂꯥꯁ ꯑꯃꯃꯝꯇꯪ ꯊꯛꯆꯈꯤꯒꯦ ꯑꯩꯒ ꯏꯃꯥꯟꯅꯕꯤꯒ꯫ ꯅꯨꯡꯁꯨ ꯌꯥꯝ ꯅꯨꯡꯉꯥꯏ꯫ ꯕꯟꯗ꯭ꯔꯥ ꯆꯥꯕꯗ ꯑꯃꯨꯛ ꯑꯩꯈꯣꯏ ꯎꯠꯂꯛꯀꯦ꯫ ꯎꯠꯂꯛꯀꯦ꯫ ꯄꯨꯟꯅ ꯑꯗꯨꯒ ꯂꯣꯏꯅ ꯄꯥꯈꯪ ꯑꯅꯤ ꯂꯩꯁꯥꯕꯤ ꯑꯅꯤ ꯂꯥꯎ꯫ ꯌꯦꯡꯍꯟꯖꯔꯒꯦ꯫ ꯕꯥꯏ ꯕꯥꯏ꯫ ꯕꯟꯗ꯭ꯔꯥ ꯆꯥꯔ ꯑꯣꯏꯅ ꯄꯨꯟꯅ ꯊꯥꯡꯒꯠꯂꯁꯤ ꯚꯤꯗꯤꯑꯣꯁꯦ꯫ ꯆꯠꯂꯣ, ꯆꯠꯂꯣ, ꯅꯕꯥꯅꯤ꯫ ꯆꯥꯛꯁꯪꯕꯤ ꯈꯥꯅꯤꯕ ꯅꯨꯡꯉꯥꯏꯕ꯭ꯔꯥ? ꯅꯨꯡꯉꯥꯏ꯫ ꯆꯠꯂꯣ, ꯆꯠꯂꯣ꯫ ꯍꯥꯏ ꯃꯌꯥꯝ, ꯈꯨꯔꯨꯝꯖꯔꯤ꯫ ꯉꯁꯤꯁꯨ ꯌꯥꯎꯁꯪꯒꯤ ꯕꯤꯈꯥꯅꯤꯔꯨꯕꯒꯤ ꯉꯁꯤꯗꯤ ꯕꯟꯗ꯭ꯔꯥ ꯆꯥꯗꯣꯏꯅꯤ꯫ ꯑꯗꯣ ꯉꯁꯤꯁꯦ ꯂꯥꯗ ꯆꯥꯅꯤꯡꯕ, ꯑꯗꯣ ꯂꯥ ꯍꯦꯛꯀꯦꯅ ꯏꯃꯥꯟꯅꯕꯤ ꯍꯣꯏꯗ ꯂꯥꯛꯏꯅꯤ ꯃꯌꯥꯝ꯫ ꯑꯗꯣ ꯌꯦꯡꯉꯁꯤ꯫ ꯂꯥ ꯁꯦꯒꯥꯏꯔꯕꯣ? ꯃꯌꯥꯝ ꯍꯧꯖꯤꯛ ꯂꯥ ꯍꯦꯛꯄ ꯆꯠꯂꯤ꯫ ꯍꯦꯛꯁꯤꯅ꯫ ꯑꯣ, ꯈꯥꯃꯦꯟ ꯃꯆꯥ ꯃꯆꯥ ꯃꯣꯔꯣꯛ ꯑꯗꯨꯃꯥꯏꯅ꯫ ꯏꯃꯥꯟꯅꯕꯤ ꯕꯒꯥꯟꯁꯦ ꯌꯥꯝ ꯐꯖꯕꯅꯤ ꯃꯌꯥꯝ, ꯌꯦꯡꯉꯨ ꯃꯌꯥꯝ꯫ ꯃꯣꯏ ꯐꯖꯅ ꯊꯥꯏ ꯀꯩ ꯀꯩꯅꯣ ꯁꯨꯅꯕꯒꯤ꯫ ꯑꯩꯈꯣꯏ ꯍꯤꯟꯖꯥꯡ ꯅꯥꯄꯤ ꯋꯥꯠꯂꯁꯨ ꯃꯣꯏ ꯂꯩꯕꯅꯤꯅ ꯋꯥꯗꯦ꯫ ꯃꯥ ꯄꯤꯖꯕ ꯄꯤꯖꯔꯛꯇ꯭ꯔꯁꯨ ꯀꯥꯏ꯫ ꯍꯧꯖꯤꯛ ꯂꯥ ꯍꯦꯛꯈꯤꯗꯣꯔꯦ, ꯃꯥ ꯂꯥ ꯍꯦꯛꯈꯤꯗꯣꯔꯦ, ꯍꯦꯛꯈꯤꯗꯣꯔꯦ꯫ ꯂꯥ ꯍꯦꯛꯈꯤꯗꯣꯔꯦ꯫ ꯑꯗꯨ ꯃꯄꯥꯛꯇꯨꯃ ꯍꯦꯛꯑꯣ, ꯀꯛꯊꯠꯂꯣ꯫ ꯍꯩꯔꯦ꯫ ꯚꯦꯔꯤ ꯒꯨꯗ ꯍꯥꯏꯈꯔꯦ꯫ ꯃꯌꯥꯝ ꯈꯥꯃꯦꯟ ꯑꯁꯤꯟꯕꯤ ꯍꯦꯛꯈꯤꯒꯦꯀꯣ꯫ ꯃꯣꯏ ꯈꯥꯃꯦꯟ ꯑꯁꯤꯟꯕꯤꯁꯦ ꯑꯩ ꯉꯁꯤ ꯂꯣꯏ ꯍꯦꯛꯇꯠꯂ ꯄꯨꯈꯤꯗ꯭ꯔꯣꯕꯅꯤ꯫ ꯑꯃꯨꯟꯕ, ꯑꯃꯨꯟꯕ ꯍꯦꯛꯑꯒꯦ꯫ ꯋꯥ, ꯐꯖꯩ꯫ ꯑꯌꯥ, ꯑꯆꯧꯕ ꯃꯥꯜꯂꯦ꯫ ꯑꯌꯥ, ꯐꯖꯕ ꯉꯥꯛꯇ꯫ ꯑꯩ ꯃꯆꯥ ꯍꯦꯛꯎ꯫ ꯃꯆꯥ ꯍꯦꯛꯎ ꯆꯠꯂꯣ꯫ ꯑꯄꯨꯝꯕꯗꯣ ꯂꯪꯊꯣꯛꯑꯝꯃꯣ꯫ ꯁꯤ ꯑꯄꯨꯝꯕ ꯂꯪꯊꯣꯛ ꯍꯥꯏꯔꯣ꯫ ꯃꯌꯥꯝ ꯌꯥꯝ ꯐꯖꯗ꯭ꯔꯥ ꯌꯦꯡꯉꯨ ꯃꯌꯥꯝ ꯈꯥꯃꯦꯟ ꯑꯁꯤꯟꯕꯤꯁꯦ꯫ ꯊꯨꯝꯃꯣꯔꯣꯛꯁꯨ ꯍꯥꯞꯄ꯫ ꯃꯌꯥꯝ, ꯈꯥꯃꯦꯟ ꯑꯁꯤꯟꯕꯤ ꯃꯆꯥ ꯃꯆꯥꯁꯤ ꯑꯃꯨꯛ ꯍꯦꯛꯈꯤꯒꯦ꯫ ꯃꯆꯥ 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 ꯃꯌꯥꯝ ꯄꯥꯜꯂꯦ꯫ ꯃꯅꯨꯡꯗ ꯃꯌꯥꯝ ꯄꯥꯜꯂꯤ꯫ ꯁꯦ, ꯃꯅꯨꯡꯗ ꯑꯗꯨ ꯁꯤꯁꯦ ꯆꯥꯕ ꯍꯥꯎꯕꯅꯤ꯫ ꯃꯅꯨꯡꯗꯁꯨ ꯃꯌꯥꯝ ꯂꯩ ꯁꯤꯗꯤ꯫ ꯆꯥꯕ ꯀꯥꯡꯁꯣꯏ ꯀꯩꯀꯥ ꯏꯔꯣꯝꯕꯁꯨ ꯆꯥꯕ ꯍꯥꯎꯕꯅꯤ꯫ ꯃꯃꯥꯒꯤ ꯃꯤꯍꯨꯟꯒ ꯆꯞ ꯃꯥꯟꯅꯕ꯫ ꯈꯥꯃꯦꯟ ꯇꯥ ꯂꯩꯁꯤ ꯎꯗ꯭ꯔꯥ? ꯌꯥ, ꯃꯈꯥ ꯇꯥꯔꯦ꯫ ꯁꯤꯒꯁꯨ ꯑꯃ ꯇꯥꯔꯝꯃꯤ ꯁꯤ꯫ ꯎꯗ꯭ꯔꯥ ꯅꯪ? ꯃꯌꯥꯝ, ꯀꯣꯕꯤ ꯃꯅꯥ ꯇꯥꯕꯤꯃꯨꯛ ꯍꯦꯛꯆꯔꯒꯦ ꯍꯣꯔꯦꯟ ꯁꯤꯡꯖꯨ ꯆꯥꯅꯕꯒꯤ꯫ ꯍꯣꯔꯦꯟ ꯆꯥꯝꯊꯈꯤꯗꯣꯔꯦꯁꯦ ꯏꯃꯥꯟꯅꯕꯤꯁꯤꯅ꯫ ꯆꯥꯝꯊꯈꯤꯗꯣꯔꯦ ꯖꯥꯠꯂꯣ꯫ ꯃꯅꯥꯅ ꯂꯣꯏ ꯂꯧꯊꯣꯛꯑꯝꯃꯦ꯫ ꯐꯖꯩꯅꯦ꯫ ꯐꯖꯕꯅꯤ ꯃꯌꯥꯝ꯫ ꯃꯣꯏꯒꯤ ꯀꯣꯕꯤ ꯃꯅꯥꯁꯦ꯫ ꯃꯌꯥꯝ, ꯃꯣꯇꯣꯔ ꯃꯇꯣꯟ ꯈꯔ ꯍꯦꯛꯆꯒꯦ꯫ ꯑꯗꯣ ꯃꯣꯇꯣꯔ ꯃꯇꯣꯟꯁꯦ ꯈꯔꯗꯤ ꯈꯨꯏꯔꯦ꯫ ꯀꯪꯁꯜꯂꯝꯃꯤ, ꯏꯁꯤꯡ ꯌꯥꯎꯅꯗ꯭ꯔꯕꯅꯤꯅ꯫ ꯈꯔ ꯈꯔ ꯑꯐꯕ ꯑꯗꯨꯝ ꯈꯔ ꯊꯠꯀꯦ ꯇꯧꯔꯤꯅꯤ ꯍꯣꯔꯦꯟ ꯁꯤꯡꯖꯨ ꯆꯥꯕꯗ꯫ ꯁꯣꯏꯔꯣꯏꯁꯤꯀꯣ ꯍꯣꯔꯦꯟ꯫ ꯀꯪꯉꯦ ꯈꯔ ꯈꯔꯗꯤ꯫ ꯌꯥꯔꯦ꯫ ꯃꯅꯥꯁꯤꯗ ꯂꯧꯊꯣꯛꯅꯕ꯫ ꯅꯠꯇ꯭ꯔꯥ? ꯍꯥꯎꯕ ꯃꯊꯧꯅꯦ ꯍꯣꯔꯦꯟ ꯁꯤꯡꯖꯨꯗ ꯑꯩꯈꯣꯏ꯫ ꯃꯅꯥꯁꯦ ꯀꯪꯕꯒ ꯑꯩꯈꯣꯏ ꯊꯤꯗ꯭ꯔꯦ꯫ ꯊꯤꯗ꯭ꯔꯦ꯫ ꯍꯥꯎꯔ ꯂꯣꯏꯔꯦ꯫ ꯏꯁꯤꯡ ꯂꯩꯇꯕꯅꯤꯅ꯫ ꯁꯥꯟꯇꯤ ꯂꯩꯕ ꯉꯝꯗꯔꯦ ꯍꯥꯏꯗꯨꯗ꯫ ꯀꯔꯤ? ꯁꯥꯟꯇꯤ ꯂꯩꯕ ꯉꯝꯗ꯭ꯔꯦ꯫ ꯐꯪꯗꯔꯦ ꯍꯥꯏ꯫ ꯀꯔꯤꯅꯣ ꯁꯥꯟꯇꯤ ꯂꯩ ꯐꯪꯗ꯭ꯔꯤꯗꯣ? ꯁꯥꯟꯇꯤ꯫ ꯁꯥꯟꯇꯤ꯫ ꯁꯥꯟꯇꯤꯗꯣ ꯂꯩꯕ ꯉꯝꯗꯔꯦ꯫ ꯁꯥꯟꯇꯤ ꯂꯩꯕ? ꯂꯩꯕ ꯐꯪꯗꯔꯦ ꯍꯥꯏꯕ꯫ ꯁꯥꯟꯇꯤ ꯂꯩꯕ ꯐꯪꯗꯔꯦ ꯍꯥꯏꯕ꯫ ꯃꯣꯏ ꯈꯥꯃꯦꯟ ꯑꯁꯤꯟꯕꯤꯁꯤꯗꯤ ꯃꯌꯥꯝ ꯄꯔꯦꯡ ꯁꯥꯟ ꯊꯥꯔꯤꯅꯤ ꯃꯌꯥꯝ꯫ ꯐꯖꯗ꯭ꯔꯗꯤ ꯌꯦꯡꯉꯨ ꯄꯥꯝꯕꯤꯁꯤꯡꯁꯦ꯫ ꯐꯔꯦ꯫ ꯅꯨꯡꯗꯥꯡꯗꯅꯤ ꯑꯩꯈꯣꯏꯗ ꯆꯥꯛ꯫ ꯃꯥ ꯍꯩꯅꯧ ꯃꯌꯥꯝ, ꯍꯩꯅꯧ ꯆꯥꯕ ꯂꯥꯛꯑꯣ ꯍꯌꯦꯡ꯫ ꯍꯣꯏ꯫ ꯍꯣꯏ, ꯍꯣꯏ꯫ ꯍꯩꯅꯧꯁꯤ ꯌꯦꯡꯉꯨ ꯃꯌꯥꯝ, ꯐꯖꯅ ꯌꯦꯡꯉꯨ꯫ ꯍꯧꯖꯤꯛ ꯍꯧꯖꯤꯛ ꯆꯥꯎꯕꯩ ꯆꯥꯡꯁꯦꯀꯣ꯫ ꯌꯣꯜꯂꯣ ꯑꯩꯈꯣꯏꯁꯨ ꯈꯔ ꯈꯔ꯫ ꯆꯥꯅꯤꯡꯉꯤꯕꯣ꯫ ꯄꯥꯏꯌꯨ, ꯄꯥꯏꯌꯨ, ꯆꯥꯕꯗꯤ ꯅꯠꯇꯦ꯫ ꯍꯣꯏ, ꯍꯩꯅꯧ ꯄꯥꯟꯖꯔꯤꯅꯤ ꯁꯦ꯫ ꯁꯦ, ꯁꯦ, ꯑꯉꯥꯡ ꯑꯅꯤ꯫ ꯃꯄꯥꯟ, ꯃꯄꯥꯟ, ꯃꯄꯥꯟ ꯀꯦꯟꯕ ꯂꯣꯏꯗ꯭ꯔꯤ꯫ ꯃꯥ, ꯀꯔꯤ ꯈꯨꯐꯖꯅꯣꯅꯦ꯫ ꯍꯩꯅꯧꯁꯦ ꯐꯖꯗ꯭ꯔꯁꯦ ꯃꯌꯥꯝꯁꯦ꯫ ꯆꯨꯕꯒꯥꯟ꯫ ꯃꯌꯥꯝ ꯐꯖꯕ꯭ꯔꯥ ꯌꯦꯡꯉꯨ꯫ ꯑꯗꯣ ꯁꯤ ꯂꯩ ꯁꯤ ꯑꯣꯏꯔꯦ ꯃꯌꯥꯝ꯫ ꯁꯤꯅꯤ ꯃꯇꯣꯟ ꯃꯇꯣꯟ ꯈꯔ ꯍꯦꯛꯆꯔꯦ ꯍꯣꯔꯦꯟ ꯁꯤꯡꯖꯨꯗ ꯍꯥꯞꯅꯕ꯫ ꯈꯥꯃꯦꯟ ꯑꯁꯤꯟꯕꯤꯁꯤꯅ ꯌꯦꯔꯨꯝ ꯊꯣꯡꯕꯒ ꯍꯣꯔꯦꯟ ꯌꯦꯟ ꯊꯣꯡꯕꯒꯗ ꯍꯥꯞꯇꯣꯏꯅꯤ꯫ ꯑꯗꯨꯗꯒꯤꯗꯤ ꯁꯤꯅ ꯀꯣꯕꯤ ꯃꯅꯥ ꯇꯥꯕꯤ꯫ ꯑꯗꯩꯗꯤ ꯁꯤꯗꯤ ꯑꯗꯨꯝ ꯍꯣꯔꯦꯟ ꯍꯤꯟꯖꯥꯡ ꯑꯇꯣꯞꯄꯗ ꯍꯥꯞꯅꯕ ꯍꯥꯏꯅ ꯏꯃꯥꯟꯅꯕꯤꯅ ꯑꯩꯉꯣꯟꯗ ꯄꯤꯔꯤꯅꯤ꯫ ꯌꯥꯝ ꯇꯤꯜꯍꯧ ꯃꯅꯥꯅꯤ ꯁꯤꯅ꯫ ꯇꯤꯜꯍꯧ ꯃꯅꯥꯁꯤ ꯈꯔ ꯈꯨꯏꯗꯔꯛꯑꯦ ꯀꯩꯅꯣ ꯇꯧꯕꯒꯤ꯫ ꯑꯗꯨꯒꯤ ꯍꯪꯕꯤꯔꯛꯄ ꯋꯥꯅꯤꯗꯨꯅ ꯃꯃꯟꯗꯣ ꯈꯔ ꯇꯥꯡꯅ ꯍꯥꯏꯔꯝꯃꯨ ꯍꯥꯏꯕ ꯃꯄꯨꯅ꯫ ꯃꯌꯥꯝ ꯃꯀꯥꯁꯦ ꯀꯌꯥꯝ ꯐꯖꯩ ꯌꯦꯡꯉꯨ ꯃꯌꯥꯝ꯫ ꯃꯌꯥꯝꯁꯦ ꯀꯌꯥꯝ ꯐꯖꯩꯅꯣ ꯌꯦꯡꯉꯨꯁꯦ꯫ ꯇꯤꯜꯍꯧ ꯃꯅꯥꯁꯦ ꯌꯥꯝ ꯐꯖꯩ꯫ ꯍꯥꯎꯔꯅꯤ ꯃꯌꯥꯝ꯫ ꯍꯣꯔꯦꯟ ꯆꯥꯔꯒ ꯑꯃꯨꯛ ꯌꯦꯡꯍꯟꯖꯔꯛꯑꯒꯦ꯫ ꯀꯩꯒꯤ? ꯌꯥꯎꯁꯪ ꯕꯟꯗ꯭ꯔꯥ ꯆꯥꯏ ꯅꯣꯕꯥꯅꯤ, ꯍꯥꯎꯕ꯭ꯔꯣ? ꯍꯥꯎꯋꯤ꯫ ꯍꯥꯎꯏꯌꯦ꯫ ꯑꯩꯈꯣꯏ ꯍꯦꯔꯣ ꯑꯅꯤ ꯆꯥꯗꯣꯔꯦ ꯁꯤꯗ꯫ ꯑꯩꯈꯣꯏ ꯃꯅꯥꯛꯇ ꯆꯥꯎ ꯌꯥꯗꯦ, ꯃꯣꯕꯥꯏꯅꯤ ꯏꯀꯥꯏꯌꯦꯅ꯫ ꯑꯗꯣ ꯃꯣꯏ ꯉꯁꯤꯁꯤ ꯑꯩꯈꯣꯏ ꯕꯟꯗ꯭ꯔꯥ ꯆꯥꯎꯍꯜꯂꯤꯅꯤ ꯅꯨꯡꯉꯥꯏꯕꯤꯗꯅ꯫ ꯃꯣꯕꯥꯏꯅꯤꯁꯨ ꯆꯥꯕ ꯍꯧꯈꯔꯦ ꯃꯌꯥꯝ꯫ ꯅꯨꯡꯉꯥꯏꯕꯤꯗꯅ ꯍꯥꯏꯗꯨꯒ ꯅꯣꯛꯅꯤꯡꯉꯤꯕ ꯑꯩꯅ꯫ ꯍꯥꯏ ꯃꯌꯥꯝ, ꯈꯨꯔꯨꯝꯖꯔꯤ꯫ ꯉꯁꯤ ꯑꯩꯈꯣꯏ ꯑꯉꯥꯡꯁꯤꯡꯒꯤ ꯌꯥꯎꯁꯪ ꯕꯤꯈꯥ ꯅꯤꯕꯗꯣ, ꯑꯗꯣ ꯅꯍꯥꯟꯉꯩꯗꯤ ꯆꯥꯕ ꯁꯪꯗꯅ ꯍꯧꯖꯤꯛ ꯈꯔ ꯆꯥꯕ ꯁꯪꯉꯦ꯫ ꯑꯗꯨꯒꯤ ꯍꯧꯖꯤꯛ ꯆꯥꯔꯤꯅꯤ, ꯑꯩꯈꯣꯏ ꯆꯥꯒꯦ ꯇꯧꯔꯤꯅꯤ꯫ ꯑꯗꯣ ꯊꯣꯡꯕ ꯈꯣꯠꯄꯗꯤ ꯎꯠꯆꯍꯧꯗ꯭ꯔꯦ, ꯁꯪꯗꯅ꯫ ꯑꯗꯣ ꯑꯁꯤꯅ ꯌꯦꯔꯨꯝ ꯊꯣꯡꯕ, ꯁꯤꯅ ꯌꯦꯟ ꯊꯣꯡꯕ, ꯑꯗꯨꯒ ꯁꯤꯅ ꯁꯤꯡꯖꯨꯅꯤ ꯃꯌꯥꯝ꯫ ꯉꯁꯥꯏ ꯃꯟꯈꯤꯕ ꯃꯆꯜ ꯃꯌꯥꯝꯗꯣ ꯑꯗꯨꯒꯤ ꯁꯤꯡꯖꯨꯅꯤ꯫ ꯑꯗꯣ ꯁꯤꯅ ꯇꯤꯜꯍꯧ ꯃꯅꯥ ꯀꯣꯠꯅꯝ ꯆꯥꯗꯣꯏꯅꯤ꯫ ꯑꯗꯩꯗꯤ ꯁꯤꯅ ꯀꯩꯅꯣ, ꯃꯇꯣꯟ ꯃꯇꯣꯟꯅꯤ꯫ ꯁꯤꯅ ꯌꯣꯡꯆꯥꯛ ꯑꯈꯣꯠꯄ, ꯌꯣꯡꯆꯥꯛ ꯑꯈꯣꯠꯄ꯫ ꯁꯤꯅ ꯀꯣꯠꯅꯝ ꯆꯥꯗꯣꯏꯅꯤ꯫ ꯑꯗꯣ ꯃꯌꯥꯝ ꯑꯩꯒꯤ ꯆꯦꯅꯦꯜꯁꯦ ꯌꯦꯡꯗꯤ ꯌꯦꯡꯉꯦ ꯍꯥꯏꯕꯨ ꯂꯥꯏꯛꯇꯤ ꯇꯧꯕꯤꯔꯛꯇꯦ꯫ ꯑꯗꯣ ꯂꯥꯏꯛ ꯈꯔ ꯈꯔ ꯅꯝꯖꯟꯕꯤꯌꯨ ꯃꯌꯥꯝ, ꯅꯨꯡꯁꯤꯕꯤꯗꯨꯅ ꯂꯥꯏꯛ, ꯁꯕꯁꯀ꯭ꯔꯥꯏꯕ ꯇꯧꯕꯤꯔꯛꯎ, ꯀꯃꯦꯟꯁꯨ ꯈꯔ ꯈꯔ ꯊꯥꯔꯕꯤꯔꯛꯎ꯫ ꯑꯗꯣ ꯌꯦꯡꯗꯤ ꯃꯌꯥꯝ ꯌꯦꯡꯉꯤ, ꯑꯗꯣ ꯂꯥꯏꯛꯇꯤ ꯑꯃꯐꯥꯎ ꯇꯧꯕꯤꯔꯛꯇꯦ꯫ ꯂꯥꯏꯛꯇꯣ ꯇꯧꯕꯤꯔꯣ ꯃꯌꯥꯝ꯫ ꯅꯨꯡꯁꯤꯕꯤꯔꯗꯤ꯫ ꯅꯨꯡꯁꯤꯕꯤꯔꯗꯤ꯫ ꯑꯗꯣ ꯑꯩꯈꯣꯏ ꯍꯧꯖꯤꯛ ꯆꯥꯕ ꯍꯧꯔꯒꯦ꯫ ꯑꯁꯦ ꯌꯦꯔꯨꯝ ꯁꯤꯡꯖꯨꯁꯦ ꯏꯕꯥꯅꯤ ꯆꯥꯗꯣꯔꯤꯅꯤ꯫ ꯁꯤ ꯆꯥꯊꯗꯣꯔꯤꯅꯤ꯫ ꯌꯥꯎꯁꯪꯒꯤ ꯕꯟꯗ꯭ꯔꯥꯗ꯫ ꯑꯩꯈꯣꯏꯁꯨ ꯈꯔꯇꯪ ꯅꯣꯛꯅꯤꯡꯗꯕ ꯈꯔ꯫ ꯃꯌꯥꯝ ꯌꯦꯔꯨꯝ ꯊꯣꯡꯕ ꯌꯥꯝ ꯆꯥꯒꯦ, ꯑꯗꯨꯑꯣꯏꯗꯤ ꯌꯦꯟ ꯊꯣꯡꯕ ꯌꯥꯝ ꯆꯥꯔꯗꯤ ꯌꯦꯔꯨꯝꯒꯤ ꯃꯍꯥꯎ ꯌꯦꯔꯨꯝꯗꯣ ꯆꯥꯅꯤꯡꯉꯔꯣꯏꯕ꯫ ꯑꯩꯈꯣꯏ ꯀꯩꯅꯣ ꯉꯁꯥꯏ ꯃꯣꯔꯣꯛ ꯑꯇꯤꯡꯕꯗꯣ ꯂꯧꯍꯧꯗ꯭ꯔꯦꯅꯦ꯫ ꯂꯧꯍꯧꯗ꯭ꯔꯦ꯫ ꯃꯊꯧ ꯇꯥꯔ ꯂꯧꯔꯁꯤ꯫ ꯁꯤꯡꯖꯨꯁꯦ ꯅꯪ ꯁꯥꯏꯗꯇ ꯈꯔ ꯄꯤꯔꯛꯀꯦꯁꯦ꯫ ꯑꯣꯃꯥ! ꯍꯥꯎ꯫ ꯑꯗꯨꯝꯅꯦ, ꯖꯨꯁ ꯑꯗꯨꯝ ꯂꯧꯅꯦ꯫ ꯁꯨ ꯁꯣꯝꯗꯒꯤ ꯍꯦꯛ ꯂꯥꯛꯑꯣ꯫ ꯅꯠꯇꯦ꯫ ꯑꯁꯤ ꯑꯏꯪꯕꯅꯤ, ꯁꯤ ꯏꯪꯉꯗꯤ ꯂꯣꯛ ꯊꯨꯡꯉꯅꯤ꯫ ꯑꯗꯨꯝ ꯂꯧꯅꯦ ꯁꯤꯁꯦ꯫ ꯀꯩꯒꯤꯅꯣ? ꯑꯗꯨꯝ ꯇꯧꯒꯦ꯫ ꯑꯩ ꯃꯍꯤ ꯌꯥꯝ ꯆꯥꯖꯔꯣꯏ, ꯀꯩ ꯆꯥꯖꯒꯦ꯫ ꯅꯪꯅ ꯉꯁꯥꯏ ꯃꯍꯤ ꯍꯥꯞꯄꯜꯍꯧꯗꯦ ꯑꯩꯉꯣꯟꯗ꯫ ꯀꯅꯥ? ꯅꯪꯅ ꯃꯍꯤ ꯌꯥꯝ ꯍꯥꯞꯆꯟꯒꯅꯨ ꯑꯩ꯫ ꯆꯥꯛ ꯑꯃ ꯆꯥꯔꯝꯃꯣ꯫ ꯃꯌꯥꯝ ꯆꯥꯕ ꯍꯧꯔꯒꯦ ꯑꯗꯨꯗꯤ꯫ ꯆꯥꯕ ꯍꯧꯔꯒꯦꯁꯦ ꯃꯌꯥꯝ ꯌꯦꯔꯨꯝ ꯊꯣꯡꯕꯗ꯫ ꯍꯥꯎꯋꯤ ꯃꯌꯥꯝ꯫ ꯑꯩꯈꯣꯏ ꯌꯦꯔꯨꯝ ꯊꯣꯡꯕꯒꯤ ꯃꯤ ꯃꯁꯛꯀ ꯈꯪꯗ꯭ꯔꯦ꯫ ꯉꯁꯤꯗꯤ ꯑꯩꯈꯣꯏ ꯍꯦꯔꯣꯅ ꯊꯣꯡꯖꯔꯦ꯫ ꯅꯍꯥꯟꯉꯩꯗꯤ ꯃꯣꯏ ꯍꯦꯔꯣꯅ ꯊꯣꯡꯉ ꯊꯣꯡꯉ ꯄꯤꯖꯩꯌꯦꯕ꯫ ꯑꯗꯣ ꯉꯁꯤꯗꯤ ꯑꯩꯈꯣꯏ ꯍꯦꯔꯣꯅ ꯂꯣꯏꯅ ꯊꯣꯡꯈꯔꯦ꯫ ꯃꯍꯥꯎ ꯌꯦꯡꯅ ꯁꯦꯝꯃꯤ ꯉꯁꯤꯁꯦ꯫ ꯅꯣꯏꯅ ꯈꯨꯕꯥꯛ ꯏꯁꯩ ꯈꯔ ꯆꯥꯕꯩ ꯋꯥꯇꯅꯤꯅꯦ꯫ ꯅꯣꯏ ꯁꯦꯕꯥ ꯇꯧꯔ ꯄꯤꯖꯗ꯭ꯔꯗꯤ ꯀꯅꯥ ꯄꯤꯖꯗꯣꯏꯅꯣ? ꯑꯩ ꯉꯥꯏꯍꯥꯛ ꯅꯣꯏ ꯉꯥꯏꯍꯥꯛ ꯂꯩꯔ ꯅꯣꯏ ꯂꯥꯛꯀꯅꯤ꯫ ꯁꯅꯥ, ꯅꯣꯏ ꯌꯦꯔꯨꯝ ꯊꯣꯡꯕ ꯄꯤꯔꯣ ꯁꯤꯗꯒꯤ꯫ ꯃꯍꯤ ꯌꯥꯎꯗꯅ꯫ ꯃꯌꯥꯝ ꯌꯥꯝ ꯍꯥꯎꯋꯦ, ꯁꯤꯡꯖꯨꯁꯤꯁꯨ ꯌꯥꯝ ꯍꯥꯎꯔꯝꯃꯤ ꯃꯌꯥꯝ꯫ ꯌꯦꯔꯨꯝ ꯊꯣꯡꯕ꯫ ꯅꯪꯁꯨ ꯁꯤ ꯍꯥꯞꯄꯜꯂꯣ꯫ ꯁꯤꯁꯨ ꯂꯧ ꯌꯥꯗ꯭ꯔꯣ? ꯍꯥꯞꯀꯦ꯫ ꯈꯤꯇꯪ ꯂꯧꯍꯧꯅꯦ ꯁꯤꯁꯨ ꯍꯥꯟꯅ꯫ ꯃꯌꯥꯝ ꯆꯥꯕ ꯊꯛꯄ ꯇꯨꯝꯅꯕ ꯍꯥꯏꯅ ꯖꯨꯁ ꯊꯛꯏꯅꯦ꯫ ꯁꯤꯁꯨ ꯇꯛ ꯂꯥꯎ ꯇꯪꯉꯣꯕ꯫ ꯑꯩꯈꯣꯏ ꯒ꯭ꯌꯥꯁ ꯌꯥꯝ ꯀꯥꯒꯜꯂꯦ꯫ ꯆꯥꯛ ꯃꯔꯨ ꯑꯃꯅꯤꯒ ꯅꯨꯡꯉꯥꯏꯇꯕꯅꯦꯕ꯫ ꯑꯩ ꯆꯥꯛ ꯆꯥꯏꯅꯦ꯫ ꯑꯍꯥꯟꯕ ꯃꯍꯤ ꯂꯧꯒꯦ꯫ ꯑꯩ ꯀꯥꯎꯊꯣꯛꯑꯦ ꯆꯥꯛ ꯆꯥꯛ ꯂꯥꯝꯕꯒꯤ ꯆꯥꯔꯤ ꯑꯩꯗꯤ꯫ ꯅꯪ ꯃꯍꯤ ꯂꯧꯅꯤꯡꯉ ꯂꯧ꯫ ꯅꯣꯏ ꯌꯦꯔꯨꯝ ꯊꯣꯡꯕ ꯂꯧꯗ꯭ꯔꯕꯣ? ꯍꯣꯏ, ꯌꯦꯔꯨꯝꯇ ꯂꯧꯈꯠꯈꯤꯕꯅꯤ꯫ ꯃꯌꯥꯝ ꯌꯥꯝ ꯍꯥꯎꯔꯝꯃꯦꯕꯣ꯫ ꯌꯦꯔꯨꯝ ꯊꯣꯡꯕ ꯍꯥꯎꯋꯦ꯫ ꯃꯌꯥꯝ ꯌꯦꯔꯨꯝꯁꯦ꯫ ꯌꯦꯔꯨꯝ ꯃꯄꯨꯝ ꯑꯃ ꯍꯥꯞꯆꯤꯟꯖꯔꯒ꯫ ꯃꯥ ꯈꯪꯈ꯭ꯔꯦ꯫ ꯀꯩꯅꯣ ꯈꯪꯈ꯭ꯔꯦ꯫ ꯀꯩꯅꯣ? ꯀꯩ ꯀꯩꯅꯣ? ꯁꯨꯃꯥꯏꯅ꯫ ꯈꯨꯠꯇꯣ ꯂꯦꯡꯉꯤꯗꯣ꯫ ꯅꯪ ꯖꯨꯠꯁꯦ ꯐꯣꯟ ꯇꯧꯔ ꯂꯩꯔꯦ꯫ ꯑꯩ ꯍꯥꯏ ꯍꯧꯗ꯭ꯔꯤꯉꯩꯗ ꯆꯠꯈ꯭ꯔꯕ ꯈꯪꯗꯦ꯫ ꯍꯣꯔꯦꯟ ꯆꯥꯛ ꯇꯣꯛꯑ ꯃꯌꯥꯝ ꯇꯤꯜꯍꯧ ꯃꯅꯥ꯫ ꯇꯤꯜꯍꯧ ꯃꯅꯥ ꯃꯣꯏꯗꯤ ꯉꯁꯥꯏ ꯑꯃ ꯂꯥꯛꯄꯗꯣ ꯌꯥꯝ ꯐꯖꯩ ꯃꯣꯏ ꯇꯤꯜꯍꯧ ꯃꯅꯥ꯫ ꯑꯩ ꯊꯥꯎ ꯂꯣꯏ ꯑꯩ ꯀꯣꯟꯅ꯫ ꯕꯥꯟꯗ꯫ ꯃꯌꯥꯝ ꯌꯥꯝ ꯍꯥꯎꯋꯦ ꯑꯩꯈꯣꯏ ꯉꯁꯤ ꯍꯩꯖꯥꯡꯁꯦ꯫ ꯍꯥꯎꯋꯦ꯫ ꯌꯦꯟ ꯊꯣꯡꯕ ꯆꯥꯗꯦ, ꯌꯦꯔꯨꯝ ꯊꯣꯡꯕꯅꯤ ꯍꯥꯎꯔꯤꯁꯦ꯫ ꯌꯦꯟ ꯊꯣꯡꯕ ꯌꯥꯝ ꯍꯥꯎꯋꯦ꯫ ꯌꯦꯔꯨꯝ ꯉꯁꯤ ꯃꯌꯥꯝꯁꯦ꯫ ꯀꯨꯏꯔꯦ ꯌꯦꯔꯨꯝ ꯊꯣꯡ ꯆꯥꯗꯕꯁꯦ ꯃꯌꯥꯝ꯫ ꯑꯗꯣ ꯑꯩꯅ ꯉꯁꯤ ꯕꯟꯗꯥꯒꯤ ꯌꯦꯔꯨꯝ ꯊꯣꯡꯕꯁꯦ ꯆꯥꯎꯍꯜꯂꯁꯤ꯫ ꯆꯥꯎꯍꯜꯂꯦ꯫ ꯐꯖꯕꯗꯤꯅꯦ ꯐꯖꯩꯌꯦꯕ꯫ ꯍꯋꯥꯏ ꯑꯉꯧꯕꯗꯣ ꯃꯅꯥꯏ ꯍꯥꯏꯔ ꯂꯣꯏꯔꯦ꯫ ꯖꯨꯁ ꯌꯥꯝ ꯊꯛꯆꯜꯂꯅꯨꯀꯣ, ꯂꯣꯛ ꯈꯨꯏꯀꯣ ꯅꯣꯏ ꯑꯅꯤ꯫ ꯌꯥꯝ ꯍꯥꯎꯋꯦ꯫ ꯄꯄꯥꯒꯤꯗꯤ ꯄꯤꯁꯦꯀꯣ꯫ ꯑꯊꯨꯝꯕ ꯍꯥꯏꯁꯦ ꯀꯩꯅꯣ? ꯊꯨꯝꯅꯤ ꯁꯤꯅꯤ ꯍꯥꯏꯁꯦ꯫ ꯍꯧꯖꯤꯛꯀꯤ ꯃꯧ ꯅꯨꯄꯤꯁꯤꯅ ꯊꯨꯝꯃꯦ ꯈꯪꯕ꯫ ꯆꯤꯅꯤ ꯑꯊꯨꯝ, ꯆꯤꯅꯤ ꯊꯨꯝꯗ꯭ꯔꯦ ꯍꯥꯏꯔꯨꯕꯗ ꯊꯨꯝ ꯄꯨꯊꯣꯔꯛꯄꯩ ꯋꯥꯅꯤ꯫ ꯆꯤꯅꯤ ꯄꯨꯊꯣꯔꯛꯑꯣ ꯍꯥꯏꯔꯒ ꯊꯨꯝ ꯄꯨꯊꯣꯔꯛꯑꯦ꯫ ꯃꯥ ꯑꯊꯨꯝꯕ ꯍꯥꯏꯁꯦ ꯊꯨꯝꯅꯦ꯫ ꯀꯣꯛ ꯍꯣꯜꯂꯦꯀꯣ ꯁꯤ ꯂꯣꯏꯔꯦꯀꯣ ꯉꯁꯤ꯫ ꯑꯩꯈꯣꯏ ꯉꯁꯤ ꯁꯤꯡꯖꯨ ꯕꯣꯟꯗ ꯑꯃꯨꯛ ꯐꯪꯅꯔꯛꯑꯦ꯫ ꯑꯊꯨꯝꯕ ꯍꯥꯏꯁꯦ ꯀꯩꯅꯣ ꯍꯥꯏ, ꯇꯨ ꯆꯣ ꯆꯣ ꯆꯞ ꯆꯞ ꯑꯩꯉꯣꯟꯗ ꯐꯪꯉꯦꯕ꯫ ꯑꯩꯅ ꯊꯨꯝꯅꯦ ꯍꯥꯏꯔꯦ, ꯃꯥ ꯆꯨꯝꯃꯦ ꯀꯥꯏ ꯍꯥꯏ꯫ ꯑꯉꯥꯎ ꯑꯃꯗꯤ ꯀꯣꯛꯇꯣ ꯅꯥꯀꯣꯡ ꯆꯥꯛꯄ ꯃꯤ ꯍꯥꯏꯔꯨꯔꯤꯅꯤꯗ ꯑꯩꯁꯦ꯫ ꯉꯁꯤꯗꯤ ꯍꯪꯉꯛꯑꯦꯕ ꯑꯉꯥꯎꯕꯅ꯫ ꯃꯆꯔ ꯇꯧꯁꯤꯔꯣ, ꯃꯆꯔ? ꯃꯆꯨ ꯃꯆꯨ ꯍꯥꯏꯔꯗꯤꯅꯦ ꯃꯌꯥꯝ꯫ ꯋꯥ꯫ ꯑꯣ, ꯐꯔꯦ꯫ ꯑꯃꯈꯛꯇꯪꯅꯤ꯫ ꯃꯌꯥꯝ, ꯏꯟꯖꯥꯡ ꯆꯥꯕꯗꯤ ꯌꯥꯝ ꯃꯔꯥꯡ ꯀꯥꯏ ꯅꯨꯡꯉꯥꯏ ꯃꯌꯥꯝ꯫ ꯆꯥꯕꯗꯤ ꯄꯦꯜꯂꯦ꯫ ꯍꯥꯟꯅꯗꯤ ꯕꯟꯗꯥ ꯆꯥꯕꯁꯦ ꯂꯥꯗ ꯆꯥꯔꯝꯃꯤꯅꯦ, ꯍꯧꯖꯤꯛ ꯆꯥꯕ ꯐꯪꯗꯦ꯫ ꯑꯗꯨꯒꯤ ꯏꯕꯥꯅꯤ ꯉꯁꯤ ꯂꯥꯗ ꯆꯥꯊꯔꯁꯦ ꯍꯥꯏꯅ ꯆꯥꯊꯔꯅꯤ ꯃꯌꯥꯝ꯫ ꯆꯥꯊꯔꯅꯤ ꯃꯌꯥꯝ꯫ ꯃꯇꯧ ꯃꯥꯟꯅꯕ ꯍꯥꯏꯅ ꯑꯩꯈꯣꯏ꯫ ꯑꯗꯣ ꯕꯟꯗꯥ ꯃꯇꯧ ꯃꯥꯟꯅꯕ ꯍꯥꯏꯅ꯫ ꯍꯥꯟꯅꯗꯤ ꯕꯟꯗꯥ ꯂꯥꯗ ꯆꯥꯔꯝꯕꯅꯤ꯫ ꯃꯊꯪ ꯏꯔꯣꯝꯕꯗ ꯑꯣꯏꯅ ꯆꯥꯁꯦ, ꯑꯩ ꯃꯅꯤꯄꯨꯔꯒꯤ ꯃꯑꯣꯡꯗ ꯂꯣꯟꯒꯦ꯫ ꯂꯣꯏꯔꯦ꯫ ꯑꯩꯈꯣꯏ ꯍꯥꯏꯕ ꯁꯥꯏꯠꯇ ꯊꯨꯝꯃꯛꯏ ꯑꯩꯈꯣꯏ ꯉꯥꯡꯕꯁꯤꯒ꯫ ꯃꯌꯥꯝ ꯑꯩ ꯁꯣꯏꯕꯨꯝꯒ ꯌꯣꯡꯆꯥꯛꯀ ꯏꯔꯣꯝꯕ ꯆꯥꯔꯛꯀꯅꯤ ꯃꯌꯥꯝ꯫ ꯃꯤ ꯌꯥꯎꯗꯦ ꯅꯪꯒꯤ꯫ ꯂꯣꯏꯔꯝꯃꯅꯤ꯫ ꯁꯣꯏꯕꯨꯝꯒ ꯌꯣꯡꯆꯥꯛꯀ꯫ ꯍꯩꯕꯥꯛ ꯃꯅꯥ ꯍꯥꯞꯄꯒ ꯆꯤꯆꯤ ꯂꯥꯡꯃꯩꯒ ꯀꯣꯠꯂꯒ ꯆꯥꯏ꯫ ꯏꯔꯣꯝꯕ ꯃꯊꯦꯜ ꯆꯥꯊꯔꯛꯀꯦ ꯃꯌꯥꯝ ꯅꯣꯡꯃ꯫ ꯍꯥꯎꯗꯤ ꯍꯥꯎꯕꯅꯤ꯫ ꯃꯇꯥꯡ ꯆꯥꯗ꯫ ꯀꯨꯏꯔꯦ ꯑꯩ ꯏꯔꯣꯝꯕ ꯆꯥꯅꯤꯡꯉꯤꯁꯦ꯫ ꯃꯌꯥꯝ ꯌꯦꯔꯨꯝ ꯊꯣꯡꯕꯁꯦ ꯍꯥꯟꯅ ꯆꯥꯊꯣꯔꯛꯀꯦꯀꯣ, ꯅꯠꯇ꯭ꯔꯗꯤ ꯌꯦꯟꯒ ꯌꯦꯠꯅꯔꯗꯤ ꯌꯦꯟ ꯊꯣꯡ ꯆꯥꯅꯤꯡꯉꯔꯣꯏ꯫ ꯌꯦꯔꯨꯝꯁꯤꯅ ꯍꯥꯟꯅ ꯊꯟꯈꯤꯕ꯭ꯔꯥ ꯈꯪꯗꯦ꯫ ꯌꯦꯔꯨꯝ ꯍꯥꯟꯅ ꯂꯥꯛꯄ꯭ꯔꯥ? ꯃꯄꯤ ꯍꯥꯟꯅ, ꯌꯦꯟꯕꯤ ꯍꯥꯟꯅ ꯂꯥꯛꯄ꯭ꯔꯥ? ꯕꯨꯕꯣꯛꯇ ꯐꯣꯟ ꯇꯧ꯫ ꯈꯨꯝꯃꯣꯅꯦ꯫ ꯃꯄꯤ ꯍꯥꯟꯅ, ꯃꯆꯥꯅ꯫ ꯍꯦꯛ꯫ ꯌꯦꯟꯕꯤ ꯍꯥꯟꯅ꯫ ꯍꯣꯏ꯫ ꯅꯉꯣꯟꯗ ꯈꯔ ꯍꯣꯁ ꯍꯥꯎ ꯌꯦꯡꯍꯜꯂꯣ ꯑꯝꯇ, ꯑꯩ ꯌꯦꯟ ꯆꯥꯎꯗ꯭ꯔ ꯃꯥ꯫ ꯍꯧꯖꯤꯛ ꯑꯩ ꯌꯦꯟ ꯊꯣꯡꯕ ꯆꯥꯔꯅꯤ, ꯃꯥ ꯌꯦꯔꯨꯝ ꯊꯣꯡꯕꯗ ꯊꯟꯗꯣꯔꯦ꯫ ꯅꯣꯏ ꯊꯣꯏꯅ ꯂꯧꯈꯠ ꯂꯥꯛꯑꯒ ꯑꯝꯇ ꯊꯥꯖꯟꯒꯦ ꯑꯝꯇ꯫ ꯑꯗꯣ ꯌꯦꯡꯍꯟꯒꯦ꯫ ꯑꯩ ꯌꯦꯔꯨꯝ ꯊꯣꯡꯕ ꯌꯥꯝ ꯄꯥꯝꯃꯦ ꯑꯗꯨꯅ꯫ ꯍꯣꯏ ꯄꯥ꯫ ꯑꯗꯨꯒ ꯃꯤ ꯑꯣꯛ ꯆꯥꯕꯗ ꯉꯥꯡꯅꯩ ꯃꯌꯥꯝꯗꯣ꯫ ꯑꯩ ꯌꯦꯟ ꯊꯣꯡꯕ ꯌꯥꯝ ꯄꯥꯝꯃꯦ ꯑꯩꯗꯤ꯫ ꯍꯥꯟꯅ ꯂꯩꯁꯥꯔꯤꯉꯩꯗ ꯌꯦꯟ ꯊꯣꯡꯕ ꯆꯥꯔꯛꯇꯦꯕ꯫ ꯑꯣꯛꯇꯣ ꯆꯥꯃꯟꯗꯅ ꯌꯦꯟ ꯊꯣꯡꯕ ꯆꯥꯔꯤꯁꯦ ꯑꯩꯅ꯫ ꯅꯪꯗꯤ? ꯃꯃꯥ, ꯖꯨꯁ ꯊꯛꯀꯦ꯫ ꯅꯪ ꯍꯥꯏꯔꯣ, ꯄꯥꯗꯒꯤ ꯑꯩ ꯅꯤꯡꯊꯤꯗꯕ꯫ ꯄꯥ, ꯅꯪ ꯍꯥꯞꯄꯣ꯫ ꯈꯔ ꯌꯥꯝ ꯂꯧꯒꯦ꯫ ꯃꯌꯥꯝ, ꯑꯩ ꯌꯦꯟ ꯊꯣꯡꯕ ꯆꯥꯖꯔꯒꯦ꯫ ꯌꯦꯡꯉꯨꯁꯦ, ꯃꯥ ꯌꯦꯔꯨꯝ ꯊꯣꯡꯕ ꯊꯤꯠꯂꯤ, ꯑꯩꯅ ꯑꯃꯨꯛ ꯌꯦꯟ ꯊꯣꯡꯕ꯫ ꯌꯦꯟ ꯄꯤꯁꯅꯤ꯫ ꯑꯁ, ꯌꯦꯟ ꯊꯣꯡꯕꯁꯤꯁꯨ ꯍꯥꯎꯋꯦ꯫ ꯃꯌꯥꯝ, ꯌꯦꯟ ꯊꯣꯡꯕ ꯑꯃꯨꯛ ꯇꯦꯁ ꯇꯧꯔꯒꯦ, ꯃꯌꯥꯝ꯫ ꯂꯥꯎꯕ ꯂꯥꯎ ꯈꯪꯗꯕ ꯅꯠꯇꯦ, ꯑꯗꯨꯝ ꯊꯛꯄ ꯕꯣꯇꯜꯗ ꯊꯥꯡꯒꯠꯂꯤꯅꯦꯕ꯫ ꯇꯥꯟꯖꯔ꯫ ꯃꯥꯅ ꯉꯁꯥꯏꯒꯤ ꯑꯉꯥꯡ ꯑꯗꯣ ꯃꯐꯝ ꯃꯔꯥꯡ ꯅꯥꯏꯗꯕ꯫ ꯃꯥ ꯑꯩ ꯁꯨꯝ ꯇꯧꯗꯦꯗꯅ꯫ ꯑꯩꯈꯣꯏꯅ ꯇꯧꯒꯦ ꯍꯌꯦꯡ꯫ ꯑꯩꯈꯣꯏꯅ ꯇꯧꯗꯦ꯫ ꯃꯌꯥꯝ ꯃꯄꯤꯒ ꯃꯆꯥ ꯉꯁꯤ ꯄꯨꯟ ꯆꯥꯊꯔꯦ꯫ ꯑꯩ ꯃꯌꯥꯝ ꯊꯥꯡꯒꯠꯂꯤ ꯑꯗꯨꯃꯥꯏꯅ꯫ ꯃꯌꯥꯝ ꯊꯥꯡꯒꯠꯂꯤ꯫ ꯃꯌꯥꯝ ꯌꯦꯟ ꯊꯣꯡꯕ ꯇꯣꯠꯂꯦ꯫ ꯍꯦ, ꯑꯉꯥꯡꯒꯤ ꯁꯥꯏ ꯄꯤꯊꯕꯗꯣ ꯅꯣꯏ ꯂꯥꯝꯖꯜꯂꯨꯅꯤꯀꯣ꯫ ꯑꯉꯥꯡꯒꯤ ꯂꯥꯝꯖꯜꯂꯨꯅꯦꯕ ꯑꯉꯥꯡꯒꯤꯗꯣ꯫ ꯍꯥꯎꯔꯦ ꯃꯌꯥꯝ꯫ ꯌꯦꯟ ꯊꯣꯡꯕꯁꯨ ꯄꯣꯁ ꯇꯥꯔꯦ꯫ ꯌꯦꯟ꯫ ꯊꯣꯡꯉꯤꯗꯣ ꯈꯔ ꯊꯥꯔꯛꯎꯅꯦ꯫ ꯀꯔꯤ? ꯊꯣꯡꯉꯤ ꯃꯤꯁꯦ ꯑꯩꯈꯣꯏ ꯍꯦꯔꯣꯟ ꯊꯣꯡꯉꯤꯅꯦ, ꯌꯥꯝ ꯍꯩꯔꯝꯃꯦ꯫ ꯅꯍꯥꯟ ꯑꯩ ꯇꯥꯛꯄꯤꯔꯤꯕ꯫ ꯑꯩ ꯇꯥꯛꯄꯤꯕꯅꯤꯅ ꯃꯥ ꯍꯩꯔꯣ꯫ ꯊꯣꯡꯕꯗꯤ ꯍꯩꯇꯦꯕ, ꯑꯩ ꯑꯃꯨꯛ ꯊꯣꯡꯗꯦꯗꯣ, ꯑꯩ ꯑꯗꯨꯝ ꯇꯥꯛꯇꯤ ꯇꯥꯛꯏꯕ꯫ ꯅꯣꯏ ꯀꯀꯥꯗꯨꯅ ꯃꯤ ꯁꯣꯝꯗ ꯀꯥ ꯀꯥ ꯐꯔꯦ, ꯑꯣ ꯇꯧꯈ꯭ꯔꯦ꯫ ꯍꯥꯃꯦꯡꯒ ꯑꯣꯜꯂꯤꯉꯣ꯫ ꯌꯥꯝ ꯌꯥꯝ ꯍꯥꯎꯔꯦ꯫ ꯅꯪꯕꯨ ꯁꯤꯡꯖꯨ ꯀꯃꯥꯏꯅ ꯇꯧꯒꯦ? ꯁꯤꯡꯖꯨ ꯌꯥꯏ꯫ ꯃꯣꯔꯣꯛ ꯁꯥꯗꯦ ꯍꯥꯏꯔ? ꯁꯥꯏꯅꯦ꯫ ꯑꯩꯈꯣꯏꯗꯤ ꯁꯥꯗꯦ꯫ ꯃꯌꯥꯝ ꯆꯥꯕꯁꯦ ꯋꯥꯁꯜꯂꯦ, ꯑꯗꯣ ꯃꯌꯥꯝ ꯂꯣꯏꯅꯗꯤ ꯈꯔꯗꯤ ꯆꯥꯖꯔꯦ, ꯑꯗꯣ ꯈꯤꯇꯪꯗꯤ ꯂꯦꯝꯗꯣꯔꯦ ꯃꯌꯥꯝ꯫ ꯐꯅ ꯌꯥꯝꯗꯤ ꯆꯥꯁꯤꯟꯈ꯭ꯔꯦ ꯏꯕꯥꯅꯤ꯫ ꯉꯝꯗ ꯉꯝꯗꯅ꯫ ꯌꯥꯝ ꯋꯥꯔꯦ, ꯄꯨꯛ ꯊꯜꯂꯛꯇꯣꯔꯦ ꯁꯥꯊꯤꯅ꯫ ꯄꯨꯛꯀꯁꯦ ꯄꯣꯛꯈꯥꯏꯔꯦ ꯃꯌꯥꯝ꯫ ꯑꯗꯣ ꯑꯔꯣꯏꯕꯁꯦ ꯈꯨꯕꯥꯝ ꯆꯥꯎꯅ ꯑꯝꯇꯪ ꯍꯨꯛꯈꯤꯒꯦ ꯃꯌꯥꯝ꯫ ꯏꯕꯥꯅ ꯑꯁꯨꯛ ꯍꯥꯎꯅ ꯊꯣꯡꯉꯦ꯫ ꯂꯦꯝꯍꯟꯒꯗ꯭ꯔꯥ ꯆꯥꯊꯣꯛ꯫ ꯈꯔꯗꯤ ꯂꯦꯝꯍꯜꯂꯣꯏꯗ꯫ ꯂꯣꯏꯁꯟꯒꯦ ꯉꯝꯕ꯭ꯔꯥ ꯍꯥꯏꯅ ꯇꯞ ꯇꯞꯅ꯫ ꯆꯥꯊꯣꯛ, ꯃꯤ ꯑꯁꯨꯛ ꯋꯥꯅ ꯍꯨꯃꯥꯡ ꯑꯣꯔꯣ ꯑꯣꯔꯣ ꯇꯥꯔꯦ ꯊꯣꯡꯉꯦ꯫ ꯏꯪꯊꯝꯊꯥ ꯆꯪꯗ꯭ꯔꯤꯌꯦ꯫ ꯀꯩꯅꯣ ꯏꯪꯊꯝꯊꯥ ꯆꯪꯗ꯭ꯔꯤꯕꯣ? ꯁꯣꯏꯔꯤꯅꯦ꯫ ꯁ꯭ꯋꯥꯏ ꯃꯇꯥꯡꯁꯦ꯫ ꯃꯌꯥꯝ ꯈꯥꯡꯗ ꯍꯨꯃꯥꯡ ꯇꯥꯔꯕꯅꯦ, ꯑꯗꯨꯅ ꯍꯥꯎꯔꯦ꯫ ꯍꯣꯏ꯫ ꯐꯦꯕꯋꯥꯔꯤꯗ ꯅꯪ, ꯐꯦꯕꯋꯥꯔꯤꯗ ꯖꯅꯋꯥꯔꯤ ꯍꯥꯏꯔꯤꯕ ꯃꯤꯅꯤ ꯅꯆꯥ ꯈꯪꯕ꯫ ꯑꯗꯩꯗꯤ ꯖꯅꯋꯥꯔꯤꯗꯅ ꯐꯦꯕꯋꯥꯔꯤ ꯂꯥꯟꯈ꯭ꯔꯦ꯫ ꯂꯨꯄꯥ 2ꯁꯦ ꯍꯣꯔꯦꯟ ꯍꯨꯔꯥꯟꯂ ꯌꯦꯡꯍꯜꯂꯛꯀꯦ ꯃꯌꯥꯝ, ꯃꯣꯏꯕꯥꯅꯤ ꯎꯗꯣꯛꯅꯤꯡꯉꯤ ꯌꯥꯝ꯫ ꯑꯩꯈꯣꯏꯅꯤ ꯅꯨꯄꯥꯅꯤ ꯍꯥꯏꯅꯤꯡꯗꯦ, ꯀꯩꯝ ꯇꯧꯗꯦ, ꯑꯩꯈꯣꯏ ꯁꯛ ꯐꯖꯕꯅꯤꯅ꯫ ꯇꯥꯃꯣ ꯏꯀꯥꯏꯔꯤꯕ ꯁꯨꯃꯥꯏꯅ꯫ ꯑꯩꯈꯣꯏꯗꯤ ꯑꯅꯧꯕ ꯑꯃꯃꯝ ꯊꯤꯖꯈꯤꯗꯕꯗꯣ꯫ ꯑꯣ꯫ ꯄꯥꯈꯪ ꯆꯠꯅꯤꯡꯉꯤꯅꯦꯕ ꯅꯣꯏꯁꯦ ꯍꯨꯔꯥꯟꯅ꯫ ꯍꯨꯔꯥꯟ ꯅꯨꯄꯤ ꯊꯤꯗꯕ ꯁꯥꯅꯤꯡꯉꯤꯅꯦꯕ꯫ ꯍꯣꯏ꯫ ꯉꯁꯤ ꯍꯨꯔꯥꯟ ꯌꯦꯡꯍꯟꯒꯦ꯫ ꯃꯌꯥꯝ ꯂꯨꯄꯥ 2ꯁꯦ ꯐꯪꯅꯕ ꯃꯐꯝꯗ ꯄꯨꯔꯛꯑꯣ꯫ ꯅꯨꯄꯤꯒ ꯍꯧꯔꯝꯃꯅꯤ꯫ ꯃꯌꯥꯝ ꯆꯤꯡꯗꯣꯛꯑꯒ ꯈꯔ ꯐꯖꯅ ꯇꯣꯠꯂꯧꯕ꯫ ꯐꯖꯅ ꯇꯣꯠꯂꯧ, ꯃꯕꯥꯅꯤ ꯎꯖꯥꯝ ꯀꯟꯅ ꯎꯍꯟꯅꯤꯡꯗ꯭ꯔꯤ꯫ ꯄꯥꯈꯪ ꯁꯥꯕꯅꯤꯅꯀꯣ, ꯊꯥꯕꯜꯗꯒꯁꯦ꯫ ꯄꯥꯈꯪ ꯁꯥꯔ ꯑꯩꯈꯣꯏ ꯍꯦꯔꯣꯗꯤ ꯆꯣꯡꯉꯤ꯫ ꯑꯩꯈꯣꯏ ꯍꯦꯔꯣꯗꯤ ꯄꯥꯈꯪ ꯁꯥꯅ ꯃꯌꯥꯝ ꯊꯥꯕꯜꯗ ꯃꯈꯨꯠ ꯌꯥꯝ ꯄꯥꯏꯕꯅꯤ ꯃꯌꯥꯝ꯫ ꯅꯣꯏ ꯈꯪꯉꯝꯗꯕ ꯌꯥꯏ꯫ ꯄꯥꯈꯪꯅꯦ ꯍꯥꯏꯅ ꯅꯣꯏꯁꯨ ꯉꯥꯎꯅ ꯄꯥꯏꯔꯝꯕ ꯌꯥꯏꯀꯣ ꯃꯌꯥꯝ꯫ ꯃꯁꯛꯀꯗꯣ ꯇꯅꯧ ꯇꯅꯧꯕꯅꯤꯍꯦ꯫ ꯇꯅꯧ ꯇꯅꯧꯔꯗꯅ ꯉꯧꯇꯛ ꯉꯧꯇꯛ ꯇꯧꯅ ꯉꯥꯡꯇꯛ ꯉꯥꯡꯇꯛ ꯇꯧꯕ ꯈꯖꯥꯏ꯫ ꯇꯦꯟꯇꯛ ꯇꯦꯟꯇꯛ꯫ ꯑꯦꯄꯜ ꯈꯖꯥꯏ ꯃꯌꯥꯝ ꯑꯗꯨꯝ ꯍꯌꯦꯡ ꯎꯔꯗꯤ ꯑꯗꯨ ꯄꯥꯏꯕꯤꯔꯨꯅꯨ ꯃꯌꯥꯝ꯫ ꯄꯥꯏꯒꯦ ꯍꯥꯏꯔꯗꯤ ꯃꯌꯥꯝ ꯌꯥꯔꯣꯏ꯫ ꯄꯨꯛ ꯄꯣꯛꯈꯥꯏꯔꯦ ꯃꯌꯥꯝ, ꯋꯥꯕꯅ ꯁꯤꯗꯣꯔꯦ꯫ ꯃꯌꯥꯝ ꯑꯩꯈꯣꯏꯁꯨ ꯂꯣꯏꯁꯤꯜꯂꯒꯦꯗ꯫ ꯉꯝꯃꯔꯣꯏ꯫ ꯅꯣꯏ ꯆꯥꯕꯤꯔꯛꯑꯣ ꯍꯥꯏꯁꯨ ꯑꯩꯈꯣꯏ ꯉꯝꯃꯔꯣꯏ, ꯋꯥꯕꯅ ꯂꯣꯏꯔꯦ꯫ ꯑꯗꯨꯝ ꯆꯥꯁꯤꯟ, ꯑꯗꯨꯝ ꯆꯥꯁꯤꯟ꯫ ꯆꯥꯛꯁꯤꯕꯨ ꯀꯔꯤ ꯈꯨꯆꯥꯅꯣ ꯈꯪꯗ꯭ꯔꯦ꯫ ꯃꯌꯥꯝ, ꯑꯗꯣ ꯑꯩꯈꯣꯏ ꯆꯥꯏꯁꯦ ꯍꯥꯎꯒꯗꯕ ꯃꯥꯟꯕ꯭ꯔꯥ, ꯍꯥꯎꯒꯗꯕ ꯃꯥꯟꯕ꯭ꯔꯥ? ꯑꯗꯣ ꯀꯃꯦꯟꯗ ꯈꯔ ꯍꯥꯏꯕꯤꯔꯝꯃꯨ ꯃꯌꯥꯝ꯫ ꯍꯥꯎꯕ ꯃꯥꯟꯕ꯭ꯔꯥ, ꯍꯥꯎꯇꯕ ꯃꯥꯟꯕ꯭ꯔꯥ ꯆꯥꯏꯁꯦ ꯍꯥꯏꯅ ꯍꯥꯏꯕꯤꯔꯛꯎ ꯃꯌꯥꯝ꯫ ꯆꯥꯗꯤ ꯆꯥꯔꯦ꯫ ꯌꯦꯔꯨꯝ ꯑꯃꯁꯨ ꯂꯦꯝꯃꯦ꯫ ꯃꯥꯏꯁꯨ ꯑꯃ ꯂꯦꯝꯃꯦ꯫ ꯑꯩꯈꯣꯏꯗꯤ ꯑꯍꯨꯝ ꯑꯍꯨꯝ ꯆꯥꯁꯤ ꯍꯥꯏꯅꯈꯤꯕꯅꯤ, ꯑꯗꯣ ꯆꯥꯕ ꯉꯝꯗ꯭ꯔꯦ ꯃꯌꯥꯝ꯫ ꯍꯥꯞꯄꯝꯖꯕ꯫ ꯑꯌꯥ꯫ ꯃꯊꯛꯇ ꯁꯟ ꯐꯝꯃꯤ ꯈꯪꯗ꯭ꯔꯣ ꯅꯣꯏ? ꯂꯩ꯫ ꯍꯥ? ꯂꯩ ꯌꯥꯝ꯫ ꯃꯊꯛꯇ ꯁꯟ ꯐꯝꯃꯤ ꯈꯪꯗ꯭ꯔꯦ꯫ ꯃꯌꯥꯝꯗꯨꯗꯤ ꯃꯇꯥꯡ ꯑꯁꯤꯗ ꯂꯣꯏꯁꯤꯟꯖꯔꯒꯦ ꯃꯌꯥꯝ꯫ ꯑꯗꯣ ꯃꯌꯥꯝ ꯂꯥꯏꯛꯇꯨꯗꯤ ꯇꯧꯕꯤꯔꯝꯃꯨꯀꯣ, ꯀꯥꯎꯅꯨ꯫ ꯅꯨꯡꯁꯤꯕꯤꯔꯗꯤ ꯑꯩꯈꯣꯏ꯫ ꯕꯥꯏ ꯕꯥꯏ, ꯕꯥꯏ ꯕꯥꯏ, ꯂꯣꯏꯁꯤꯜꯂꯒꯦ ꯑꯩꯈꯣꯏ꯫ ꯕꯥꯏ ꯕꯥꯏ, ꯈꯨꯔꯨꯝꯖꯔꯤ ꯃꯌꯥꯝ꯫